ꯅꯪꯗꯤ ꯑꯩꯒ ꯄꯨꯟꯁꯤ ꯂꯝꯕꯤ ꯆꯠꯅꯤꯡꯗ꯭ꯔꯦ ꯍꯥꯏꯗꯨꯅ ꯑꯩꯒꯤ ꯏꯐꯝꯗꯒꯤ ꯂꯥꯛꯈ꯭ꯔꯦ ꯑꯗꯨꯕꯨ ꯑꯩꯗꯤ ꯅꯥꯏꯇꯣꯝ ꯇꯥꯗꯨꯅ ꯂꯩꯍꯧꯔꯦ ꯅꯪꯒꯤ ꯋꯥꯈꯜ ꯑꯩꯅꯁꯨ ꯃꯤꯀꯨꯞ ꯈꯨꯗꯤꯡ ꯀꯥꯎꯕ ꯂꯩꯇꯦ ꯅꯪꯒꯤ ꯋꯥꯈꯜ ꯑꯩꯅ ꯀꯥꯎꯅꯕ ꯍꯣꯠꯅꯔꯦ ꯇꯥꯅꯤꯡꯅ ꯉꯥꯏꯖꯔꯛꯄꯅꯦ ꯅꯪꯒꯤ ꯅꯨꯡꯁꯤ ꯈꯣꯟꯖꯦꯜꯗꯣ ꯑꯗꯨꯕꯨ ꯇꯥꯕ ꯐꯪꯗ꯭ꯔꯤꯉꯩꯗ ꯅꯪꯗꯤ ꯏꯅꯥꯛꯇꯒꯤ ꯂꯥꯞꯅ ꯆꯠꯈ꯭ꯔꯦ ꯇꯥꯅꯤꯡꯅ ꯉꯥꯏꯖꯔꯛꯄ ꯅꯨꯡꯁꯤꯕꯤ ꯅꯪꯒꯤ ꯅꯄꯥꯎ ꯐꯪꯗ꯭ꯔꯕ ꯊꯃꯣꯏꯁꯤꯅ ꯑꯣꯏꯗꯕꯒꯤ ꯃꯩꯆꯥꯛꯅ ꯀꯌꯥꯅꯤ ꯑꯩꯒꯤ ꯏꯐꯝꯗ ꯅꯪꯅ ꯄꯤꯔꯝꯂꯤꯕ ꯆꯩꯅ ꯅꯨꯡꯁꯤꯕꯒꯤ ꯂꯣꯏ ꯅꯥꯏꯗ꯭ꯔ ꯂꯝꯃꯥꯏꯁꯤꯁꯨ ꯈꯨꯝꯖꯤꯜꯂꯦ ꯄꯤꯔꯅꯨ ꯃꯩꯁꯥ ꯍꯜꯂꯛꯂꯣ ꯃꯨꯛꯇꯪ ꯑꯋꯥꯕ ꯈꯥꯡꯕꯩ ꯄꯥꯡꯒꯜꯁꯨ ꯂꯣꯏꯈ꯭ꯔꯦ ꯁꯛꯂꯝꯕ ꯅꯪꯒꯤ ꯄꯟꯊꯨꯡꯒꯤ ꯋꯥꯁꯛ ꯀꯥꯎꯔꯕꯔꯥ ꯅꯪꯅ ꯑꯍꯦꯟꯕ ꯃꯥꯒꯤ ꯉꯁꯤꯁꯨ ꯂꯦꯞꯂꯤ ꯅꯪꯒꯤꯗꯃꯛ 이질내 깡라바 토르반 마타이다 ꯊꯃꯣꯏꯗ ꯆꯦꯠꯅ ꯊꯥꯖꯕ ꯊꯝꯂꯤ ꯍꯜꯂꯛꯅꯤ ꯊꯦꯝꯂꯅꯤ ꯅꯥꯛꯇꯃꯨ ꯑꯍꯦꯟꯕ ꯃꯥꯛꯇꯕꯨ ꯄꯥꯝꯅ ꯊꯨꯅ ꯆꯠꯂꯨꯕ ꯐꯖꯕ ꯃꯥꯒꯤꯗꯃꯛ ꯊꯥꯗꯣꯛꯂꯝꯕ ꯅꯨꯡꯁꯤꯕꯗꯣ ꯉꯁꯤꯗꯤ ꯑꯣꯏꯔꯛꯂꯦ ꯅꯥꯟꯊꯣꯛꯈ꯭ꯔꯕ ꯈꯨꯠꯇꯩꯃꯅꯤ ꯏꯅꯥꯛꯇꯩ ꯆꯠꯈ꯭ꯔ ꯃꯇꯨꯡ ꯅꯪꯒꯤ ꯈꯣꯡꯒꯨꯜ ꯂꯦꯡꯅꯤꯡꯂꯛꯂꯤ